ꯃꯌꯥꯝ ꯉꯁꯤꯒꯤ ꯚꯤꯗꯤꯑꯣꯁꯤ ꯂꯐꯣꯏ ꯑꯁꯪꯕ ꯊꯣꯡꯕꯅꯤ꯫ ꯂꯐꯣꯏ ꯑꯁꯪꯕꯁꯤ ꯀꯃꯥꯏꯅ ꯊꯣꯡꯉꯤ ꯍꯥꯏꯕꯗꯨ ꯃꯌꯥꯝ ꯎꯠꯆꯔꯛꯑꯒꯦ ꯍꯧꯖꯤꯛ꯫ ꯐꯥꯔꯁꯇ ꯑꯩꯈꯣꯏꯅ ꯂꯐꯣꯏꯁꯤ ꯍꯥꯟꯅ ꯆꯥꯝꯊꯣꯛꯄꯤꯔꯅꯤ ꯀꯣ꯫ ꯅꯦꯛꯁꯇ ꯑꯩꯈꯣꯏꯅ ꯂꯐꯣꯏꯁꯤ ꯈꯣꯛꯄ ꯃꯇꯝꯗ ꯏꯁꯤꯡ ꯈꯤꯇꯪ ꯌꯥꯎꯕꯤꯔꯒ ꯀꯣ ꯃꯣꯏꯁꯦ ꯈꯣꯛꯀꯅꯤ, ꯀꯩꯅꯣ ꯍꯥꯏꯗꯤ ꯃꯥꯒꯤ ꯑꯅꯞꯄꯁꯤ ꯂꯧꯊꯣꯛꯅꯕꯒꯤꯗꯃꯛꯇ ꯀꯣ꯫ ꯃꯌꯥꯝ ꯉꯁꯥꯏꯒꯤ ꯂꯐꯣꯏꯗꯣ ꯁꯨꯃꯥꯏꯅ ꯀ꯭ꯌꯨꯕꯇ ꯁꯣꯏꯕꯤꯔꯦ, ꯑꯗꯨꯒ ꯃꯆꯜꯁꯤꯡ ꯈꯥꯃꯦꯟ ꯑꯁꯤꯟꯕ ꯑꯗꯒꯤ ꯃꯥꯒꯤ ꯉꯁꯥꯏꯒꯤ ꯃꯆꯜꯁꯤꯡꯗꯣ ꯁꯤꯗ ꯂꯩꯔꯦ, ꯑꯗꯨꯒ ꯁꯤꯗ ꯖꯤꯔꯥ ꯈꯤꯇꯪꯒ ꯑꯗꯨꯒ ꯍꯪꯒꯥꯝ ꯃꯔꯨ ꯈꯤꯇꯪꯒ ꯀꯣ꯫ ꯁꯤ ꯍꯧꯖꯤꯛ ꯑꯩꯈꯣꯏ ꯊꯣꯡꯕꯗꯣ ꯀꯃꯥꯏꯅ ꯊꯣꯡꯒꯦ ꯍꯥꯏꯕꯗꯨ ꯌꯦꯡꯉꯁꯤ꯫ ꯍꯧꯖꯤꯛ ꯈꯥꯡ ꯁꯥꯔꯦ, ꯍꯧꯖꯤꯛ ꯇꯦꯖꯄꯇꯥ ꯍꯥꯟꯅ ꯍꯥꯞꯄꯁꯤ, ꯑꯗꯨꯒꯤ ꯃꯇꯨꯡꯗ ꯖꯤꯔꯥꯒ ꯔꯥꯏꯒ ꯑꯅꯤꯁꯤꯒ ꯍꯪꯒꯥꯝ ꯃꯔꯨꯒ ꯍꯥꯞꯃꯤꯟꯅꯒꯅꯤꯀꯣ꯫ ꯍꯥꯞꯃꯤꯟꯅꯔꯅꯤ, ꯑꯗꯨꯒ ꯑꯩꯈꯣꯏꯅ ꯆꯅꯝꯒ ꯁꯤꯡꯒ ꯍꯥꯞꯆꯤꯟꯕꯤꯔꯅꯤ, ꯍꯥꯏꯕꯤꯔꯅꯤꯀꯣ꯫ ꯉꯥꯏꯃꯤꯟꯅꯔꯅꯤ꯫ ꯍꯧꯖꯤꯛ ꯇꯤꯜꯍꯧꯁꯦ ꯕ꯭ꯔꯥꯎꯟ ꯆꯪꯉꯛꯄꯒ ꯂꯣꯏꯅꯅ ꯀꯣ ꯃꯥ ꯇꯥꯕꯨ ꯀꯥꯁꯤꯜꯂꯛꯑꯦ꯫ ꯑꯗꯨ ꯍꯧꯖꯤꯛ ꯐꯗꯤꯒꯣꯝꯁꯨ ꯈꯤꯇꯪ ꯍꯥꯞꯄꯒ ꯉꯁꯥꯏꯒꯤ ꯀꯩꯅꯣꯁꯦ ꯂꯐꯣꯏꯁꯦ ꯍꯥꯞꯆꯤꯜꯂꯁꯤꯀꯣ꯫ ꯂꯐꯣꯏꯁꯦ ꯍꯥꯞꯆꯤꯜꯂꯒ ꯑꯩꯈꯣꯏꯅ ꯍꯥꯏꯕꯤꯔꯅꯤꯀꯣ꯫ ꯁꯤ ꯉꯥꯏꯍꯥꯛ ꯑꯃꯨꯛ ꯀꯨꯞꯁꯜꯂ ꯊꯝꯕꯤꯔꯅꯤꯀꯣ꯫ ꯍꯧꯖꯤꯛ ꯎꯐꯨꯟꯗꯣ ꯑꯃꯨꯛ ꯌꯦꯡꯉꯁꯤ, ꯑꯗꯨꯒ ꯁꯤ ꯈꯔ ꯃꯁꯥꯗ ꯈꯤꯇꯪ ꯃꯣꯂꯤ ꯁꯨꯃꯥꯏꯅ ꯇꯧꯔꯛꯄꯒꯤ ꯁꯤꯗ ꯑꯩꯈꯣꯏꯅ ꯈꯥꯃꯦꯟ ꯑꯁꯤꯟꯕ ꯑꯃꯨꯛ ꯍꯥꯞꯆꯤꯟꯕꯤꯔꯅꯤꯀꯣ꯫ ꯈꯥꯃꯦꯟ ꯑꯁꯤꯟꯕ ꯍꯥꯞꯆꯤꯟꯕꯤꯔꯒ ꯎꯐꯨ ꯈꯨꯝꯖꯤꯜꯂꯒ ꯃꯨꯟꯗ꯭ꯔꯤ ꯐꯥꯎꯕ ꯑꯩꯈꯣꯏꯅ ꯑꯗꯨꯝ ꯉꯧꯔ ꯑꯣꯠꯂꯒ ꯍꯧꯖꯤꯛ ꯑꯗꯨꯝ ꯉꯥꯏꯍꯥꯛ ꯊꯝꯃꯁꯤ꯫ ꯁꯨꯃꯥꯏꯅ ꯑꯃꯨꯛ ꯃꯈꯨꯝ ꯈꯨꯝꯖꯤꯜꯂꯒ ꯉꯥꯏꯍꯥꯛ ꯑꯃꯨꯛ ꯊꯝꯕꯤꯔꯁꯤꯀꯣ꯫ ꯑꯩꯈꯣꯏ ꯍꯧꯖꯤꯛ ꯍꯥꯡꯗꯣꯛꯑꯒ ꯑꯃꯨꯛ ꯌꯦꯡꯉꯁꯤ ꯃꯨꯜꯂꯕ ꯅꯠꯇ꯭ꯔꯒ ꯃꯨꯟꯗ꯭ꯔꯤꯕ ꯍꯥꯏꯕꯗꯨ꯫ ꯁꯤ ꯂꯐꯣꯏꯁꯦ ꯃꯨꯟꯖꯜꯂꯛꯑꯦꯀꯣ, ꯑꯗꯨꯅ ꯑꯩꯈꯣꯏ ꯍꯧꯖꯤꯛ ꯃꯆꯨ ꯃꯣꯔꯣꯛ ꯑꯁꯨꯕ ꯀꯩꯀꯩ ꯍꯩꯍꯧꯔꯁꯤ꯫ ꯃꯆꯨ ꯃꯣꯔꯣꯛ ꯑꯁꯨꯕ ꯌꯥꯝꯗꯕꯤꯗ ꯁꯤꯁꯦ ꯑꯩꯈꯣꯏꯅ ꯈꯥꯏꯕꯤꯔꯅꯤꯀꯣ꯫ ꯈꯤꯇꯪ ꯑꯃꯨꯛ ꯑꯩꯈꯣꯏꯅ ꯉꯥꯏꯃꯤꯟꯅꯔꯒ ꯏꯁꯤꯡ ꯃꯍꯤ ꯑꯃꯨꯛ ꯍꯥꯞꯀꯅꯤꯀꯣ꯫ ꯑꯗꯨꯒ ꯍꯥꯞꯄꯤꯔꯁꯤ, ꯃꯍꯤ ꯍꯥꯞꯄ ꯉꯥꯏꯕ ꯑꯣꯏꯅꯀꯣ꯫ ꯌꯦꯡꯉꯁꯤꯀꯣ, ꯑꯩꯈꯣꯏꯒꯤ ꯃꯍꯤ ꯍꯥꯞꯆꯤꯜꯂꯁꯤꯀꯣ꯫ ꯃꯍꯤ ꯍꯥꯞꯆꯤꯟꯕꯤꯔꯁꯤ, ꯃꯍꯤꯁꯤ ꯌꯥꯝꯗꯕꯤꯗ ꯈꯤꯇꯪ ꯑꯗꯨꯝ ꯁꯨꯃꯥꯏꯅ ꯑꯗꯨꯝ ꯍꯥꯞꯄꯁꯤꯀꯣ꯫ ꯑꯗꯨꯅꯁꯨ ꯌꯥꯝꯗꯕꯤ ꯌꯥꯝ ꯀꯟꯅꯁꯨ ꯑꯣꯏꯕ ꯅꯠꯇꯕ, ꯌꯥꯝꯗꯕꯁꯨ ꯅꯠꯇꯕꯗ ꯇꯧꯔꯒ ꯑꯃꯨꯛ ꯁꯧꯍꯜꯂꯒ ꯊꯝꯃꯁꯤ꯫ ꯁꯤ ꯃꯇꯥꯡꯁꯤꯗ ꯑꯩꯈꯣꯏꯅ ꯃꯣꯔꯣꯛ ꯑꯇꯦꯛꯄ ꯑꯗꯨꯝ ꯍꯥꯞꯄꯧꯕ ꯌꯥꯏꯀꯣ꯫ ꯃꯣꯔꯣꯛ ꯑꯇꯦꯛꯄ ꯑꯗꯨꯒ ꯐꯗꯤꯒꯣꯝꯅ ꯂꯥꯁꯇ ꯍꯥꯞꯅꯕ꯫ ꯊꯝꯖꯤꯜꯂ ꯊꯝꯃꯤꯟꯅꯔꯁꯤ꯫ ꯃꯌꯥꯝ ꯍꯧꯖꯤꯛ ꯁꯧꯍꯜꯂꯛꯑꯦ, ꯃꯍꯤꯁꯨ ꯀꯪꯁꯤꯜꯂꯦ, ꯑꯗꯨꯅ ꯑꯩꯈꯣꯏꯅ ꯍꯧꯖꯤꯛ ꯊꯨꯝ ꯍꯥꯞꯄꯁꯤꯀꯣ꯫ ꯊꯨꯝꯁꯦ ꯏꯁꯥꯒꯤ ꯑꯄꯥꯝꯕ ꯇꯦꯁ ꯀꯣ, ꯑꯦꯀꯣꯔꯗꯤꯡ ꯇꯨ ꯌꯣꯔ ꯇꯦꯁ ꯀꯣ, ꯑꯗꯨꯒꯤ ꯃꯇꯨꯡ ꯏꯟꯅ ꯍꯥꯞꯃꯤꯟꯅꯔꯁꯤ꯫ ꯃꯁꯤ ꯐꯖꯅ ꯈꯥꯏꯕꯤꯔꯅꯤꯀꯣ꯫ ꯁꯤꯗ ꯑꯩꯈꯣꯏ ꯃꯩ ꯃꯨꯊꯠꯂꯁꯤꯀꯣ꯫ ꯊꯨꯝꯁꯦ ꯌꯥꯝꯅ ꯊꯥ ꯃꯇꯨꯡꯗ ꯌꯥꯝ ꯀꯨꯏꯅ ꯊꯝꯕꯤꯒꯅꯨ ꯍꯥꯏꯅ ꯑꯩꯈꯣꯏꯅ ꯁꯨꯝ ꯇꯥꯖꯩꯀꯣ꯫ ꯑꯗꯨꯅ ꯊꯨꯝ ꯊꯥ ꯃꯇꯨꯡꯗ ꯌꯥꯝ ꯀꯨꯏꯅ ꯑꯗꯨꯝ ꯁꯧꯍꯜꯂꯒ ꯊꯝꯗꯕꯤꯗ ꯑꯩꯈꯣꯏꯅ ꯃꯩ ꯃꯨꯊꯠꯄꯤꯔꯅꯤ꯫ ꯃꯩ ꯃꯨꯊꯠꯄꯤꯔꯒ ꯑꯗꯨꯒ ꯑꯩꯈꯣꯏꯅ ꯐꯗꯤꯒꯣꯝꯁꯦ ꯆꯥꯏꯁꯤꯟꯕꯤꯔꯅꯤꯀꯣ꯫ ꯐꯗꯤꯒꯣꯝ ꯆꯥꯏꯁꯤꯟꯕꯤꯔꯅꯤ, ꯑꯗꯨꯒ ꯃꯈꯨꯝ ꯈꯨꯝꯖꯤꯜꯂꯒ ꯉꯥꯏꯍꯥꯛ ꯊꯝꯕꯤꯔꯅꯤꯀꯣ꯫ ꯃꯌꯥꯝ ꯂꯐꯣꯏ ꯊꯣꯡꯕ ꯂꯣꯏꯔꯦ, ꯇꯦꯁ ꯇꯧꯔꯁꯤ ꯂꯥꯛꯑꯣ ꯃꯌꯥꯝ꯫
ꯃꯌꯥꯝ ꯂꯐꯣꯏ ꯊꯣꯡꯕ ꯂꯣꯏꯖꯔꯦ ꯃꯌꯥꯝ ꯆꯥꯔꯁꯤ ꯂꯥꯛꯑꯣ ꯇꯦꯁ ꯇꯧꯔꯁꯤ ꯂꯥꯛꯑꯣ ꯃꯌꯥꯝ